ꯃꯤꯅꯤꯁꯇ꯭ꯔꯤ ꯑꯣꯐ ꯐꯦꯃꯤꯂꯤ ꯋꯦꯜꯐꯤꯌꯔꯅ ꯍꯧꯗꯣꯛꯈꯤꯕ ꯅꯦꯁꯅꯦꯜ ꯀ꯭ꯋꯥꯂꯤꯇꯤ ꯑꯦꯁꯨꯔꯦꯟꯁ ꯁ꯭ꯇꯦꯟꯗꯔꯗꯀꯤ ꯁꯔꯇꯤꯐꯥꯏꯗ ꯑꯣꯏꯔꯕ ꯍꯦꯜꯊ ꯁꯦꯟꯇꯔ ꯃꯔꯤ ꯌꯥꯎꯅ KAYAKALPꯒꯤ ꯑꯦꯋꯥꯔꯗ ꯑꯃꯗꯤ ꯋꯤꯅꯔ ꯑꯣꯏꯈ꯭ꯔꯕ ꯍꯦꯜꯊ ꯁꯦꯟꯇꯔ 11 ꯏꯝꯐꯥꯜ ꯏꯁꯀꯤ DC ꯈꯨꯃꯟꯊꯦꯝ ꯗꯥꯏꯅꯥꯅ ꯑꯦꯋꯥꯔꯗ ꯄꯤꯗꯨꯅ ꯄꯨꯛꯅꯤꯡ ꯊꯧꯒꯠꯈ꯭ꯔꯦ꯫ ꯏꯝꯐꯥꯜ ꯏꯁꯀꯤ ꯗꯤꯁꯇ꯭ꯔꯤꯛ ꯍꯦꯜꯊ ꯁꯣꯁꯥꯏꯇꯤꯅ ꯁꯤꯟꯗꯨꯅ ꯄꯣꯔꯣꯝꯄꯥꯠꯇ ꯂꯩꯕ ꯏꯝꯐꯥꯜ ꯏꯁꯀꯤ DC office ꯃꯅꯨꯡꯗ ꯂꯩꯕ ꯄꯟꯆꯥꯌꯠ ꯚꯋꯟꯗ ꯄꯥꯡꯊꯣꯛꯄ ꯑꯦꯋꯥꯔꯗ ꯈꯨꯠꯁꯤꯟꯅꯕꯒꯤ ꯊꯧꯔꯝ ꯑꯗꯨꯗ ꯏꯝꯐꯥꯜ ꯏꯁꯀꯤ CMO doctor L Indira, Imphal ꯏꯁꯀꯤ additional deputy commissioner doctor N Johnson Singh, directorate of health services Imphal ꯏꯁꯀꯤ district nodal officer doctor L ꯕꯤꯀ꯭ꯔꯝꯅ ꯑꯊꯧꯕ ꯑꯃꯗꯤ ꯊꯧꯔꯝꯒꯤ ꯃꯔꯨꯑꯣꯏꯕ ꯃꯤꯊꯨꯡꯁꯦꯜ ꯑꯣꯏꯅ ꯁꯔꯨꯛ ꯌꯥꯈꯤ꯫ ꯑꯦꯋꯥꯔꯗ ꯈꯨꯠꯁꯤꯟꯅꯕ ꯊꯧꯔꯝ ꯑꯗꯨꯒꯤ ꯆꯤꯐ ꯒꯦꯁ꯭ꯠꯀꯤ ꯋꯥꯔꯣꯜ ꯄꯤꯔꯗꯨꯅ ꯈꯨꯃꯟꯊꯦꯝ ꯗꯥꯏꯅꯥꯅ ꯐꯣꯡꯗꯣꯔꯛꯄꯗ, KAYAKALPꯒꯤ ꯑꯣꯏꯕ ꯑꯦꯋꯥꯔꯗꯁꯤꯡ ꯐꯪꯕ ꯉꯝꯂꯛꯄ ꯍꯥꯏꯕꯁꯤ ꯆꯥꯎꯊꯣꯛꯆꯅꯤꯡꯉꯥꯏ ꯑꯣꯏ꯫ ꯑꯁꯤꯒꯨꯝꯕ ꯑꯦꯋꯥꯔꯗ ꯑꯁꯤ ꯂꯝꯗꯝ ꯑꯁꯤꯒꯤ ꯂꯩꯔꯤꯕ ꯍꯦꯜꯊ ꯁꯦꯟꯇꯔ ꯈꯨꯗꯤꯡꯃꯛꯅ ꯐꯪꯅꯕ ꯍꯣꯠꯅꯃꯤꯟꯅꯁꯤ꯫ ꯃꯁꯤ ꯐꯪꯕ ꯍꯥꯏꯕꯁꯤ ꯏꯟꯐ꯭ꯔꯥꯁ꯭ꯇ꯭ꯔꯛꯆꯔ ꯐꯖꯕ ꯑꯗꯨ ꯈꯛꯇꯅ ꯐꯪꯂꯛꯄ ꯅꯠꯇꯦ, ꯍꯦꯜꯊ ꯁꯦꯟꯇꯔ ꯑꯗꯨꯒꯤ ꯁ꯭ꯇꯥꯐꯁꯤꯡꯒꯤ ꯑꯆꯧꯕ ꯊꯧꯗꯥꯡ ꯂꯩ ꯍꯥꯏꯔꯗꯨꯅ ꯑꯦꯋꯥꯔꯗ ꯑꯁꯤ ꯐꯪꯗ꯭ꯔꯤꯕ ꯍꯦꯜꯊ ꯁꯦꯟꯇꯔꯁꯤꯡ ꯃꯈꯥ ꯇꯥꯕ ꯆꯍꯤꯗ ꯐꯪꯅꯅꯕ ꯍꯣꯠꯅꯁꯤ ꯍꯥꯏꯕ ꯋꯥꯐꯝꯁꯤꯡꯁꯨ ꯊꯝꯈꯤ꯫